My dear students, good morning. Angangsha sargi mamangi class ta kana amata leitraba matamda mahakpu phaduna hida haptuna pukhirame hariba paramatang se yaukre aduna sar ngasi parajigi makha lautharake muna tawko ngangja. Mapa masa ahumna asum lakpada lambida turel ama thengnaki matam thengjinkre Dananjoyna Devanarayan poduna turel lantholaga torabanda mahapu thanamlaga amuk dayananda lauba lakhe turel maya yaurapada nga asauba amana mahapu yotkhe Angang anidu turel wangmada mapa mamabu kauduna kapkhe Mapum thina waraba angang anidu mamai thangda laingoi mathakta isi sina tungkhe Nongalakpada phi suba matai manauna makhoibu thiangna duna mayumda pusinduna yokhe Amuka parake monataje Mapa masa ahumna asum lakpada lambida turel ama thengnakhe ahanba maktada adum koishalere ko Mapa masa ahumna asum lakpada lambida kari thengnakhe na hangapatargadi pakhumda turel ama thengnakhe na khunggadaba gyan tare ko matam thengjin khre Dananjoy haije ko kanano haragadi makoi angang anidugi mapadu bune ko muna taj ko Dananjoyna Devanarayan poduna turel lantholaga torabanda mahapu thanamlaga amu dayananda lauba lakhe hauji Dananjoyna Devanarayan je Poragane turel je lanthoini ko gyantabra noijo pi ngai matamda na khoigi ima hoi baba hoi na puoidana ko poraga pukhida putharaga ga iroi batambi ba adagi khoigi turel gumba kai gumba dagi ising sawba kai gumba noina pi ngai da thena gi ba khot ki ba yaroga di ising sawba matamda gyantai ko noigi awangba ko noigi awangba mariap haitare ko mariap to adudagi hiana isingduna lugi boiragadi khoi ising manungda khoi kuina leibangam dedana ko swal hwana bagi oxygen phangdabna mara moiduna irana raga sigadoine ba aduduna adumaina khoige masanupa animakse kana haibadi Devanarayan amasung Dayananda animakse moi anisdi turel ziga yengnaba matamdane turel zigi isingjinane angang anisigi mariaptagi hana luba heleba aduduna moidi turel staida kumaga lalaga satpa ngamoidabani ne mapasna haibadi Dananjoyna Devanarayan je hana puarga turel je lanthoeba ko lanthoga turel je lanthoga torabandana mahapu thamameba mahapu haije Devanarayan jibuni ko Devanarayan jibu thamamaga atopa torbala madal lehauriba dayananda je lauba amula eba gentai ko munataj ko Dananjoyna Devanarayan puaduna turel lantholaga torabanda mahapu thanamlaga amu dayananda lauba lakhieba Turel maya yoropada nga asauba amana mahapu yotkhe matang seda mahak haije kanano na hangpa yai ko turel maya yoropada nga asauba amana mahapu yotkhe matang staida mahak hari basi kanano haidana hangpa yai mada pakhumda na khoina khunggodo je kana khumani Dananjoy na khunggodaba muna tawko ngangja muna taja muk talake
ꯇꯨꯔꯦꯟ ꯃꯌꯥ ꯌꯧꯔꯛꯄꯗ ꯉꯥ ꯑꯆꯧꯕ ꯑꯃꯅ ꯃꯍꯥꯛꯄꯨ ꯌꯣꯠꯈꯤ ꯁꯤꯗꯩꯗ ꯑꯗꯨꯝ ꯀꯣꯏꯁꯟ ꯂꯩꯔꯕꯅꯤ ꯇꯨꯔꯦꯟ ꯃꯌꯥ ꯌꯧꯔꯛꯄꯗ ꯉꯥ ꯑꯆꯧꯕ ꯑꯃꯅ ꯀꯅꯥꯕꯨ ꯌꯣꯠꯈꯤ ꯍꯥꯏꯕ ꯇꯥꯔꯒꯗꯤ ꯙꯅꯟꯖꯣꯏꯅ ꯈꯨꯝꯒꯗꯣꯏꯕ ꯑꯗꯒꯤ ꯑꯃꯨꯛꯁꯨ ꯙꯅꯟꯖꯣꯏꯅ ꯇꯨꯔꯦꯟ ꯃꯌꯥ ꯌꯧꯔꯛꯄꯗ ꯀꯔꯤ ꯇꯧꯈꯤ ꯍꯥꯏꯕ ꯇꯥꯔꯒꯗꯤ ꯉꯥ ꯑꯆꯧꯕ ꯑꯃꯅ ꯌꯣꯠꯈꯤ ꯍꯥꯏꯅ ꯈꯨꯝꯒꯗꯣꯏꯕ ꯌꯥꯔꯦꯀꯣ ꯑꯉꯥꯡ ꯑꯅꯤꯗꯨ ꯇꯨꯔꯦꯜ ꯋꯥꯡꯃꯗ ꯃꯄꯥ ꯃꯃꯥꯕꯨ ꯀꯧꯗꯨꯅ ꯀꯞꯈꯤ ꯁꯤꯗꯩꯗ ꯑꯉꯥꯡ ꯑꯅꯤ ꯍꯥꯏꯁꯦ ꯀꯅꯥ ꯀꯅꯥꯅꯣ ꯍꯥꯏꯕ ꯇꯥꯔꯒꯗꯤ ꯗꯦꯕꯅꯥꯔꯥꯌꯟ ꯑꯃꯁꯨꯡ ꯗꯌꯥꯅꯟꯗ ꯑꯅꯤꯁꯤꯕꯨꯅꯤꯀꯣ ꯒ꯭ꯌꯥꯟ ꯇꯥꯕ꯭ꯔꯥ ꯑꯉꯥꯡ ꯑꯅꯤꯗꯨ ꯇꯨꯔꯦꯜ ꯋꯥꯡꯃꯗ ꯃꯄꯥ ꯃꯃꯥꯕꯨ ꯀꯧꯗꯨꯅ ꯀꯞꯈꯤ ꯃꯇꯥꯡꯁꯤꯗꯩꯗ ꯑꯉꯥꯡ ꯑꯅꯤ ꯍꯥꯏꯁꯦ ꯀꯅꯥ ꯀꯅꯥꯅꯣꯅ ꯍꯪꯉꯛꯄ ꯇꯥꯔꯒꯗꯤ ꯄꯥꯈꯨꯝꯗ ꯈꯨꯝꯃꯛꯀꯗꯣꯏꯁꯦ ꯀꯔꯤꯅꯣ ꯍꯥꯏꯕ ꯃꯇꯝꯁꯤꯗꯩꯗ ꯗꯦꯕꯅꯥꯔꯥꯌꯟ ꯑꯃꯁꯨꯡ ꯗꯌꯥꯅꯟꯗꯅ ꯈꯨꯝꯒꯗꯣꯏꯕ ꯒ꯭ꯌꯥꯟ ꯇꯥꯔꯦꯀꯣ ꯃꯄꯨꯝ ꯊꯤꯠꯅ ꯋꯥꯔꯕ ꯑꯉꯥꯡ ꯑꯅꯤꯗꯨ ꯃꯃꯩ ꯊꯪꯗ ꯂꯩꯉꯣꯏ ꯃꯊꯛꯇ ꯏꯁꯤꯅ ꯇꯨꯝꯈꯤ ꯃꯄꯨꯝ ꯊꯤꯠꯅ ꯋꯥꯔꯕ ꯑꯉꯥꯡ ꯑꯅꯤꯗꯨ ꯃꯃꯩꯊꯪꯗ ꯀꯔꯤ ꯇꯧꯈꯤꯒꯦ ꯍꯥꯏꯕ ꯇꯥꯔꯒꯗꯤ ꯂꯩꯉꯣꯏ ꯃꯊꯛꯇ ꯏꯁꯤꯅ ꯇꯨꯝꯈꯤꯅ ꯈꯨꯝꯒꯗꯣꯏꯕ ꯒ꯭ꯌꯥꯟ ꯇꯥꯔꯦꯀꯣ ꯑꯗꯒꯤ ꯑꯃꯨꯛꯁꯨ ꯃꯄꯨꯝ ꯊꯤꯠꯅ ꯋꯥꯔꯕ ꯑꯉꯥꯡ ꯑꯅꯤꯗꯨ ꯃꯃꯩꯊꯪꯗ ꯂꯩꯉꯣꯏ ꯃꯊꯛꯇ ꯏꯁꯤꯅ ꯇꯨꯝꯈꯤ ꯃꯇꯥꯡꯁꯤꯗ ꯄꯜꯂꯤꯕ ꯑꯉꯥꯡ ꯑꯅꯤꯗꯣ ꯀꯅꯥ ꯀꯅꯥꯅꯣꯅ ꯍꯥꯏꯕ ꯇꯥꯔꯒꯗꯤ ꯀꯅꯥ ꯀꯅꯥꯅ ꯈꯨꯝꯃꯅꯤ ꯗꯦꯕꯅꯥꯔꯥꯌꯟ ꯑꯃꯁꯨꯡ ꯗꯌꯥꯅꯟꯗꯅ ꯈꯨꯝꯒꯗꯣꯏꯕ ꯒ꯭ꯌꯥꯟ ꯇꯥꯏꯀꯣ ꯑꯉꯥꯡꯖꯥ ꯑꯗꯨꯅ ꯀꯣꯏꯁꯟꯒꯤꯗꯤ ꯀꯣꯏꯁꯟ ꯉꯥꯛꯇꯅꯤ ꯈꯔ ꯃꯨꯟꯅ ꯇꯥꯁꯤꯀꯣ ꯍꯌꯦꯡ ꯄꯔꯤꯈ꯭ꯌꯥꯁꯦ ꯃꯃꯥꯡꯒꯤ ꯑꯗꯨꯃꯥꯏꯅ ꯑꯣꯟꯂꯥꯏꯟꯗ ꯇꯧꯕ ꯇꯥꯔꯒꯗꯤ ꯃꯔꯛꯇꯒꯤ ꯂꯣꯏꯅꯃꯛ ꯁꯠꯂꯒ ꯍꯪꯉꯛꯀꯗꯣꯏꯅꯤꯅ ꯃꯨꯟꯅ ꯇꯥꯁꯤꯀꯣ ꯅꯣꯡ ꯉꯥꯜꯂꯛꯄꯗ ꯐꯤ ꯁꯨꯕ ꯃꯇꯩ ꯃꯅꯥꯎꯅ ꯃꯈꯣꯏꯕꯨ ꯊꯦꯡꯅꯗꯨꯅ ꯃꯌꯨꯝꯗ ꯄꯨꯁꯤꯟꯗꯨꯅ ꯌꯣꯛꯈꯤ ꯅꯣꯡ ꯉꯥꯜꯂꯛꯄꯗ ꯃꯆꯤꯟ ꯃꯅꯥꯎ ꯑꯅꯤ ꯍꯥꯏꯕꯗꯤ ꯗꯦꯕꯅꯥꯔꯥꯌꯟ ꯑꯃꯁꯨꯡ ꯗꯌꯥꯅꯟꯗ ꯑꯅꯤꯁꯦ ꯀꯅꯥꯅ ꯄꯨꯁꯤꯟꯗꯨꯅ ꯌꯣꯛꯈꯤ ꯍꯥꯏꯔꯒꯗꯤ ꯐꯤ ꯁꯨꯕ ꯃꯇꯩ ꯃꯅꯥꯎꯅ ꯍꯥꯏꯒꯗꯕ ꯐꯤ ꯁꯨꯕ ꯃꯇꯩ ꯃꯅꯥꯎꯅ ꯑꯅ ꯍꯥꯏꯔꯅꯤꯀꯣ ꯑꯗꯒꯤ ꯑꯃꯨꯛꯁꯨ ꯐꯤ ꯁꯨꯕ ꯃꯇꯩ ꯃꯅꯥꯎꯅ ꯃꯌꯨꯝꯗ ꯄꯨꯁꯤꯟꯗꯨꯅ ꯌꯣꯛꯈꯤꯕ ꯑꯉꯥꯡꯗꯣ ꯀꯅꯥꯅꯣꯅ ꯍꯥꯏꯔꯛꯄ ꯇꯥꯔꯒꯗꯤ ꯀꯅꯥꯅ ꯈꯨꯝꯃꯅꯤ ꯗꯦꯕꯅꯥꯔꯥꯌꯟ ꯑꯃꯁꯨꯡ ꯗꯌꯥꯅꯟꯗꯅ ꯈꯨꯝꯒꯗꯣꯏꯕ ꯒ꯭ꯌꯥꯟ ꯇꯥꯏꯀꯣ ꯀꯣꯏꯁꯟ ꯉꯥꯛꯇꯅꯤꯀꯣ ꯑꯗꯒꯤ ꯑꯃꯨꯛꯁꯨ ꯍꯪꯉꯛꯄ ꯌꯥꯏ ꯐꯤ ꯁꯨꯕ ꯃꯇꯩ ꯃꯅꯥꯎꯅ ꯊꯦꯡꯅꯗꯨꯅ ꯃꯌꯨꯝꯗ ꯄꯨꯁꯤꯟꯗꯨꯅ ꯌꯣꯛꯈꯤꯕ ꯑꯉꯥꯡ ꯑꯅꯤꯗꯨ ꯀꯅꯥꯒꯤ ꯃꯆꯥꯅꯣꯅ ꯍꯪꯉꯛꯑꯗꯤ ꯌꯨꯝ ꯀꯅꯥꯅ ꯈꯨꯝꯃꯅꯤ ꯙꯅꯟꯖꯣꯏꯒꯤ ꯃꯆꯥꯅꯦꯅ ꯈꯨꯝꯒꯗꯣꯏꯅꯤꯀꯣ ꯒ꯭ꯌꯥꯟ ꯇꯥꯕ꯭ꯔꯥ ꯑꯗꯨꯒ ꯃꯃꯥꯒꯤ ꯃꯃꯤꯡꯅ ꯀꯔꯤ ꯀꯧꯒꯦꯅ ꯍꯪꯉꯒꯅ ꯑꯗꯨꯝ ꯁ꯭ꯔꯤꯕꯥꯅꯨ ꯙꯅꯟꯖꯣꯏ ꯑꯃꯁꯨꯡ ꯁ꯭ꯔꯤꯕꯥꯅꯨꯒꯤ ꯃꯆꯥꯅꯦꯅ ꯈꯨꯝꯃꯒꯁꯨ ꯌꯥꯔꯦ ꯅꯠꯇ꯭ꯔꯒꯅ ꯙꯅꯟꯖꯣꯏꯒꯤ ꯃꯆꯥꯁꯤꯡꯅꯦꯅ ꯑꯗꯨꯝ ꯈꯨꯝꯃꯒꯁꯨ ꯌꯥꯏ ꯀꯩꯁꯨ ꯀꯥꯏꯗꯦꯀꯣ ꯑꯗꯨꯝ ꯑꯁꯣꯝꯗꯅ ꯀꯝꯗꯧꯔꯤ ꯗꯨꯝꯒꯤ ꯅꯨꯄꯥ ꯏꯟꯗ ꯙꯅꯟꯖꯣꯏ ꯌꯣꯠꯈꯤꯕ ꯉꯥꯖꯥꯎꯗꯨ ꯊꯨꯈꯤ ꯗꯨꯝ ꯍꯥꯏꯔꯒꯗꯤ ꯑꯩꯈꯣꯏꯒꯤ ꯉꯥ ꯐꯥꯕ ꯃꯤꯗꯨꯕꯨꯅꯤꯀꯣ ꯑꯁꯣꯝꯗꯅ ꯀꯝꯗꯧꯔꯤ ꯗꯨꯝꯒꯤ ꯅꯨꯄꯥ ꯏꯟꯗ ꯙꯅꯟꯖꯣꯏ ꯌꯣꯠꯈꯤꯕ ꯉꯥꯖꯥꯎꯗꯨ ꯊꯨꯈꯤ ꯙꯅꯟꯖꯣꯏ ꯌꯣꯛꯈꯤꯕ ꯉꯥꯖꯥꯎꯗꯨ ꯀꯗꯥꯏꯗ ꯊꯨꯈꯤꯕꯒꯦ ꯍꯥꯏꯕ ꯇꯥꯔꯒꯗꯤ ꯗꯨꯝꯒꯤ ꯅꯨꯄꯥ ꯏꯟꯗ ꯊꯨꯈꯤꯅ ꯈꯨꯝꯒꯗꯣꯏꯕ ꯒ꯭ꯌꯥꯟ ꯇꯥꯔꯦꯀꯣ ꯙꯅꯟꯖꯣꯏ ꯌꯣꯠꯈꯤꯕ ꯉꯥꯖꯥꯎꯗꯨ ꯀꯅꯥꯅ ꯐꯥꯈꯤ ꯑꯣꯔ ꯀꯗꯥꯏꯗ ꯊꯨꯈꯤꯅ ꯍꯪꯉꯛꯄ ꯇꯥꯔꯒꯗꯤ ꯄꯥꯎꯈꯨꯝꯗ ꯗꯨꯝꯒꯤ ꯅꯨꯄꯥ ꯏꯟꯗ ꯊꯨꯈꯤꯅ ꯈꯨꯝꯒꯗꯣꯏꯕ ꯊꯥꯡ ꯊꯥꯔꯝꯗꯥꯏꯗ ꯉꯥꯒꯤ ꯃꯅꯨꯡꯗꯒꯤ ꯑꯁꯨꯝꯅ ꯍꯥꯏꯔꯛꯄ ꯗꯨꯝꯁꯤꯡꯅ ꯇꯥꯏ ꯑꯩꯕꯨ ꯁꯣꯛꯀꯅꯤ ꯆꯦꯛꯁꯤꯟꯅ ꯂꯦꯜꯂꯣ ꯊꯥꯡ ꯊꯥꯔꯝꯗꯥꯏꯗ ꯉꯥꯒꯤ ꯃꯅꯨꯡꯗꯒꯤ ꯀꯔꯤ ꯍꯥꯏꯔꯛꯈꯤꯅ ꯀꯣ ꯍꯪꯉꯛꯄ ꯇꯥꯔꯒꯗꯤ ꯄꯥꯎꯈꯨꯝꯗ ꯑꯩꯕꯨ ꯁꯣꯛꯀꯅꯤ ꯆꯦꯛꯁꯤꯟꯅ ꯂꯦꯜꯂꯨ ꯍꯥꯏꯔꯛꯈꯤꯅ ꯈꯨꯝꯒꯗꯕ ꯑꯃꯨꯛꯀ ꯍꯟꯅ ꯍꯥꯏꯒꯦꯀꯣ ꯊꯥꯡ ꯊꯥꯔꯝꯗꯥꯏꯗ ꯉꯥꯒꯤ ꯃꯅꯨꯡꯗꯒꯤ ꯀꯔꯤ ꯍꯥꯏꯔꯛꯈꯤꯕꯒꯦ ꯍꯥꯏꯕ ꯇꯥꯔꯒꯗꯤ ꯑꯩꯕꯨ ꯁꯣꯛꯀꯅꯤ ꯆꯦꯛꯁꯤꯟꯅ ꯂꯦꯜꯂꯨ ꯍꯥꯏꯔꯛꯈꯤꯅ ꯈꯨꯝꯒꯗꯕ ꯒ꯭ꯌꯥꯟ ꯇꯥꯔꯦꯀꯣ ꯑꯗꯒꯤ ꯑꯃꯨꯛꯁꯨ ꯑꯩꯕꯨ ꯁꯣꯛꯀꯅꯤ ꯆꯦꯛꯁꯤꯟꯅ ꯂꯦꯜꯂꯨ ꯑꯅ ꯍꯥꯏꯔꯛꯈꯤꯕ ꯃꯤꯁꯛꯇꯣ ꯀꯅꯥꯅꯣ ꯍꯥꯏꯕ ꯇꯥꯔꯒꯗꯤ ꯙꯅꯟꯖꯣꯏꯅ ꯈꯨꯝꯒꯗꯣꯏꯕ ꯌꯥꯔꯦꯀꯣ ꯑꯩꯕꯨ ꯁꯣꯛꯀꯅꯤ ꯆꯦꯛꯁꯤꯟꯅ ꯂꯦꯜꯂꯨ ꯍꯥꯏꯗꯅ ꯉꯥ ꯃꯅꯨꯡꯗꯒꯤ ꯍꯥꯏꯔꯛꯈꯤꯕ ꯅꯨꯄꯥꯗꯣ ꯀꯅꯥꯅꯣꯅ ꯍꯪꯉꯛꯄ ꯇꯥꯔꯒꯁꯨ ꯙꯅꯟꯖꯣꯏꯅ ꯈꯨꯝꯒꯗꯣꯏꯕ ꯒ꯭ꯌꯥꯟ ꯇꯥꯔꯦꯀꯣ ꯑꯉꯥꯡꯁꯥ ꯀꯣꯏꯁꯟꯗꯤ ꯀꯣꯏꯁꯟ ꯉꯥꯛꯇꯅꯤ ꯒ꯭ꯌꯥꯟ ꯇꯥꯏꯀꯣ ꯄꯥꯈꯨꯝꯗꯤ ꯑꯗꯨꯝ ꯆꯞ ꯃꯥꯟꯅꯕ ꯄꯥꯈꯨꯝꯅꯤ ꯑꯗꯨꯅ ꯁꯤꯒꯤ ꯂꯩꯊꯣꯛ ꯂꯩꯁꯤꯟ ꯀꯣꯏꯁꯟꯒꯤ ꯅꯦꯆꯔꯁꯦ ꯁꯤ ꯐꯖꯅ ꯃꯨꯟꯅ ꯈꯪꯉꯨꯀꯣ ꯒ꯭ꯌꯥꯟ ꯇꯥꯕ꯭ꯔꯥ ꯉꯛꯄꯗ ꯊꯦꯡꯂꯗꯨꯅ ꯗꯨꯝꯁꯤꯡꯅ ꯀꯣꯅꯨꯡꯗ ꯄꯨꯈꯠꯂꯛꯇꯨꯅ
ꯉꯥꯗꯨ ꯅꯤꯡꯊꯧꯗ ꯀꯠꯈꯤ ꯅꯠꯇ꯭ꯔꯥ ꯑꯗꯨꯃꯥꯏꯅ ꯉꯥꯅ ꯋꯥ ꯍꯥꯏꯔꯛꯄꯒꯁꯦ ꯉꯛꯇ꯭ꯔꯥꯅꯦ ꯅꯠꯇ꯭ꯔꯥ ꯅꯣꯏꯅ ꯁꯄꯣꯁ ꯄꯨꯈ꯭ꯔꯤꯗꯒꯤ ꯅꯠꯇ꯭ꯔꯒꯅ ꯄꯥꯠꯇꯒꯤ ꯅꯠꯇ꯭ꯔꯒꯅ ꯇꯨꯔꯦꯜꯗꯒꯤ ꯐꯥꯕ ꯉꯥ ꯑꯣꯏꯔꯣ ꯅꯠꯇ꯭ꯔꯒꯅ ꯅꯣꯏꯒꯤ ꯕꯕꯥ ꯍꯣꯏ ꯃꯃꯥ ꯍꯣꯏꯅ ꯂꯩꯔꯛꯄ ꯉꯥ ꯑꯣꯏꯔో ꯅꯠꯇ꯭ꯔꯒꯅ ꯑꯃꯨꯛꯁꯨ ꯅꯣꯏꯒꯤ ꯃꯔꯤ ꯃꯇꯥ ꯔꯤꯂꯦꯇꯤꯚꯁꯤꯡꯅ ꯅꯈꯣꯏꯒꯤ ꯒ꯭ꯔꯥꯟꯐꯥꯗꯔ ꯒ꯭ꯔꯥꯟꯃꯥꯗꯔ ꯍꯥꯏꯕꯗꯤ ꯒ꯭ꯔꯥꯟ ꯄꯦꯔꯦꯟꯁꯁꯤꯡ ꯑꯃꯗꯤ ꯅꯈꯣꯏ ꯆꯥꯅꯅꯕꯒꯤꯗꯃꯛꯇ ꯊꯤꯜꯂꯛꯄ ꯉꯥꯁꯤꯡꯗꯣ ꯉꯥꯗꯣ ꯁꯦꯝꯃꯝꯗꯥꯏꯗ ꯁꯨꯃꯥꯏꯅꯒ ꯍꯥꯏꯔꯛꯑꯦ ꯈꯜꯂꯣꯅꯦ ꯅꯣꯏ ꯉꯛꯀꯅꯦꯕ ꯅꯠꯇ꯭ꯔꯥ ꯉꯛꯁꯨ ꯉꯛꯀꯅꯤ ꯑꯀꯤꯕꯁꯨ ꯐꯥꯎꯒꯅꯦꯕ ꯉꯥꯅꯒ ꯋꯥ ꯉꯥꯡꯉꯛꯄꯗꯣ ꯐꯥꯎꯔꯣꯏꯗ꯭ꯔꯥ ꯐꯥꯎꯒꯅꯤꯀꯣ ꯑꯗꯨꯃꯥꯏꯅ ꯇꯧꯗꯅ ꯉꯛꯄꯗ ꯊꯦꯡꯂꯗꯨꯅ ꯗꯨꯝꯁꯤꯡꯅ ꯀꯣꯅꯨꯡꯗ ꯄꯨꯈꯠꯂꯛꯇꯨꯅ ꯉꯥꯗꯨ ꯅꯤꯡꯊꯧꯗ ꯀꯠꯈꯤ ꯀꯔꯤ ꯃꯔꯝꯒꯤꯗꯃꯛꯇ ꯗꯨꯝꯁꯤꯡꯗꯨꯅ ꯀꯣꯅꯨꯡꯗ ꯉꯥꯗꯣ ꯄꯨꯈꯠꯂꯛꯈꯤꯕꯅꯣ ꯍꯥꯏꯕ ꯇꯥꯔꯒꯗꯤ ꯉꯥꯅ ꯋꯥ ꯉꯥꯡꯉꯛꯄꯗꯣ ꯃꯗꯩꯗ ꯉꯛꯄꯗ ꯊꯦꯡꯕꯗꯒꯤꯅꯦꯅ ꯍꯥꯏꯒꯗꯣꯏꯅꯤꯀꯣ ꯉꯛꯄꯗ ꯊꯦꯡꯂꯗꯨꯅ ꯉꯛꯄꯗꯒꯤꯅꯦꯅ ꯍꯥꯏꯒꯗꯣꯏꯕ ꯒ꯭ꯌꯥꯟ ꯇꯥꯏꯀꯣ ꯉꯛꯄꯗ ꯊꯦꯡꯂꯗꯨꯅ ꯗꯨꯝꯁꯤꯡꯅ ꯀꯣꯅꯨꯡꯗ ꯄꯨꯈꯠꯂꯛꯇꯨꯅ ꯉꯥꯗꯨ ꯀꯅꯥꯗ ꯀꯠꯈꯤꯅ ꯍꯪꯉꯛꯄ ꯇꯥꯔꯒꯁꯨ ꯑꯃꯨꯛ ꯄꯥꯎꯈꯨꯝꯗ ꯅꯤꯡꯊꯧꯗ ꯀꯠꯈꯤꯅ ꯈꯨꯝꯒꯗꯣꯏꯕ ꯒ꯭ꯌꯥꯟ ꯇꯥꯔꯦꯀꯣ ꯑꯉꯥꯡꯁꯥ ꯃꯈꯥ ꯄꯥꯔꯛꯀꯦ ꯉꯥ ꯃꯕꯨꯛꯇ ꯌꯥꯎꯔꯝꯕ ꯙꯅꯟꯖꯣꯏꯕꯨ ꯂꯥꯏꯒꯤ ꯄꯥꯡꯒꯜ ꯆꯦꯟꯕꯅꯤ ꯈꯜꯂꯗꯨꯅ ꯅꯤꯡꯊꯧꯅ ꯔꯥꯖ ꯄꯨꯔꯣꯍꯤꯠ ꯍꯥꯞꯇꯨꯅ ꯊꯝꯈꯤ ꯉꯥ ꯃꯕꯨꯛꯇ ꯌꯥꯎꯔꯝꯕ ꯙꯅꯟꯖꯣꯏꯕꯨ ꯂꯥꯏꯒꯤ ꯄꯥꯡꯒꯜ ꯆꯦꯟꯕꯅꯤ ꯈꯜꯂꯗꯨꯅ ꯅꯤꯡꯊꯧꯅ ꯔꯥꯖ ꯄꯨꯔꯣꯍꯤꯠ ꯍꯥꯞꯇꯨꯅ ꯊꯝꯈꯤ ꯉꯥ ꯃꯕꯨꯛꯇ ꯌꯥꯎꯔꯝꯕ ꯙꯅꯟꯖꯣꯏꯕꯨ ꯂꯥꯏꯒꯤ ꯄꯥꯡꯒꯜ ꯆꯦꯟꯕꯅꯤ ꯈꯟꯗꯨꯅ ꯅꯤꯡꯊꯧꯅ ꯀꯔꯤ ꯍꯥꯞꯈꯤꯅ ꯍꯥꯏꯕ ꯇꯥꯔꯒꯗꯤ ꯔꯥꯖ ꯄꯨꯔꯣꯍꯤꯠ ꯍꯥꯞꯈꯤꯅ ꯈꯨꯝꯒꯗꯣꯏꯕ ꯒ꯭ꯌꯥꯟ ꯇꯥꯔꯦꯀꯣ ꯔꯥꯖ ꯄꯨꯔꯣꯍꯤꯠ ꯍꯥꯞꯈꯤꯅ ꯈꯨꯝꯒꯗꯣꯏꯕ ꯒ꯭ꯌꯥꯟ ꯇꯥꯔꯦꯀꯣ ꯑꯗꯒꯤ ꯑꯃꯨꯛꯁꯨ ꯉꯥ ꯃꯕꯨꯛꯇ ꯌꯥꯎꯔꯝꯕ ꯙꯅꯟꯖꯣꯏꯕꯨ ꯃꯨꯟꯅ ꯇꯥꯁꯤꯀꯣ ꯉꯥ ꯃꯕꯨꯛꯇ ꯌꯥꯎꯔꯝꯕ ꯙꯅꯟꯖꯣꯏꯕꯨ ꯂꯥꯏꯒꯤ ꯄꯥꯡꯒꯜ ꯆꯦꯟꯕꯅꯤ ꯈꯟꯗꯨꯅ ꯅꯤꯡꯊꯧꯅ ꯔꯥꯖ ꯄꯨꯔꯣꯍꯤꯠ ꯍꯥꯞꯇꯨꯅ ꯀꯗꯥꯏꯗ ꯊꯝꯈꯤꯅ ꯍꯥꯞꯄ ꯇꯥꯔꯒꯗꯤ ꯀꯣꯅꯨꯡꯗ ꯊꯝꯈꯤꯅ ꯈꯨꯝꯒꯗꯣꯏꯅꯤꯀꯣ ꯁꯤꯁꯨ ꯒ꯭ꯌꯥꯟ ꯇꯥꯔꯦꯀꯣ ꯂꯩꯊꯣꯛ ꯂꯩꯁꯤꯟ ꯀꯣꯏꯁꯟꯒꯤ ꯅꯦꯆꯔꯁꯦ ꯈꯪꯀꯣ ꯑꯉꯥꯡꯁꯦ ꯑꯃꯨꯛ ꯋꯥꯕ ꯑꯃꯨꯛ ꯅꯨꯡꯉꯥꯏꯕ ꯃꯤꯑꯣꯏꯕꯒꯤ ꯍꯧꯅꯁꯥꯅꯤ ꯑꯃꯨꯛ ꯋꯥꯕ ꯑꯃꯨꯛ ꯅꯨꯡꯉꯥꯏꯕ ꯃꯤꯑꯣꯏꯕꯒꯤ ꯍꯧꯅꯁꯥꯅꯤ ꯒ꯭ꯌꯥꯟ ꯇꯥꯔꯦꯀꯣ ꯃꯤꯑꯣꯏꯕꯒꯤ ꯍꯧꯅꯁꯥ ꯀꯔꯤꯅꯣ ꯍꯥꯏꯕ ꯇꯥꯔꯒꯗꯤ ꯑꯃꯨꯛ ꯋꯥꯕ ꯑꯃꯨꯛ ꯅꯨꯡꯉꯥꯏꯕꯁꯦ ꯃꯤꯑꯣꯏꯕꯒꯤ ꯍꯧꯅꯁꯥꯅꯤ ꯍꯥꯏꯅ ꯈꯨꯝꯒꯗꯣꯏꯕ ꯒ꯭ꯌꯥꯟ ꯇꯥꯔꯦꯀꯣ ꯃꯃꯥ ꯐꯥꯈꯤꯕ ꯂꯂꯣꯟꯕꯁꯤꯡꯗꯨ ꯑꯉꯥꯡ ꯑꯅꯤꯅ ꯂꯩꯔꯤꯕ ꯍꯤꯗꯦꯟ ꯇꯥꯐꯝ ꯑꯗꯨꯃꯛꯇꯗ ꯃꯈꯣꯏꯒꯤ ꯍꯤ ꯊꯥꯔꯛꯈꯤ ꯃꯃꯥ ꯐꯥꯈꯤꯕ ꯂꯂꯣꯟꯕꯁꯤꯡꯗꯨ ꯑꯉꯥꯡ ꯑꯅꯤꯅ ꯂꯩꯔꯤꯕ ꯍꯤꯗꯦꯟ ꯇꯥꯐꯝ ꯑꯗꯨꯃꯛꯇꯗ ꯃꯈꯣꯏꯒꯤ ꯍꯤ ꯊꯥꯔꯛꯈꯤ ꯁꯤꯗꯁꯨ ꯀꯣꯏꯁꯟ ꯂꯩꯔꯦꯀꯣ ꯃꯃꯥ ꯍꯥꯠꯈꯤꯕ ꯂꯂꯣꯟꯕꯁꯤꯡꯗꯨ ꯑꯉꯥꯡ ꯑꯅꯤꯅ ꯂꯩꯔꯤꯕ ꯍꯤꯗꯦꯟ ꯇꯥꯐꯝ ꯑꯗꯨꯃꯛꯇꯗ ꯃꯈꯣꯏꯒꯤ ꯍꯤ ꯊꯥꯔꯛꯈꯤ ꯁꯤꯗꯩꯗꯅꯦ ꯃꯃꯥ ꯐꯥꯈꯤꯕ ꯂꯂꯣꯟꯕꯁꯤꯡꯗꯨ ꯀꯗꯥꯏꯗ ꯃꯈꯣꯏꯒꯤ ꯍꯤ ꯊꯥꯔꯛꯈꯤꯅ ꯍꯪꯉꯛꯄ ꯇꯥꯔꯒꯗꯤ ꯑꯉꯥꯡ ꯑꯅꯤꯅ ꯂꯩꯔꯤꯕ ꯍꯤꯗꯦꯟ ꯇꯥꯐꯝ ꯑꯗꯨꯃꯛꯇꯗ ꯃꯈꯣꯏꯒꯤ ꯍꯤ ꯊꯥꯔꯛꯈꯤꯅ ꯈꯨꯝꯒꯗꯣꯏꯕ ꯒ꯭ꯌꯥꯟ ꯇꯥꯔꯦꯀꯣ ꯑꯉꯥꯡ ꯑꯅꯤꯅ ꯍꯤꯗ ꯀꯥꯗꯨꯅ ꯂꯥꯎ ꯈꯣꯡꯗꯨꯅ ꯁꯥꯟꯅꯕ ꯃꯈꯣꯜ ꯇꯥꯕꯗ ꯃꯃꯥꯅ ꯃꯆꯥ ꯑꯅꯤꯒꯤ ꯃꯃꯤꯡ ꯎꯄꯨ ꯃꯅꯨꯡꯗꯒꯤ ꯀꯧꯔꯛꯈꯤ ꯉꯁꯥꯏꯒꯤ ꯍꯤ ꯊꯥꯔꯕꯗꯣ ꯍꯤ ꯊꯥꯔꯕ ꯃꯇꯝꯗꯩꯗ ꯑꯉꯥꯡ ꯑꯅꯤꯗꯨꯅ ꯉꯁꯥꯏꯒꯤ ꯃꯃꯥ ꯌꯥꯎꯔꯒ ꯄꯨꯔꯛꯏꯕ ꯍꯤꯗꯣ ꯃꯗꯨꯒꯤ ꯃꯊꯛꯇ ꯀꯥꯈꯠꯂꯒ ꯁꯥꯟꯅꯕꯗꯨꯕꯨꯅꯤꯀꯣ ꯅꯠꯇ꯭ꯔꯥ ꯅꯣꯏꯁꯨ ꯑꯩꯈꯣꯏꯒꯤ ꯑꯉꯥꯡ ꯑꯣꯏꯔꯤꯉꯩ ꯃꯇꯝꯗ ꯑꯩꯈꯣꯏꯒꯤ ꯂꯝꯕꯤꯗ ꯂꯝꯖꯥꯎꯗ ꯑꯩꯈꯣꯏꯒꯤ ꯁꯟꯒꯥꯔꯤꯒꯨꯝꯕ ꯀꯩꯒꯨꯝꯕ ꯊꯥꯔꯒ ꯊꯝꯕ ꯃꯇꯝꯗ ꯑꯩꯈꯣꯏꯅ ꯀꯥꯗꯅꯒ ꯁꯥꯟꯅꯩꯗꯅꯀꯣ ꯁꯥꯟꯅꯗ꯭ꯔꯥ ꯁꯥꯟꯅꯩꯀꯣ ꯑꯗꯨꯃꯥꯏꯅ ꯇꯧꯗꯅ ꯑꯉꯥꯡ ꯑꯅꯤꯅ ꯍꯤꯗ ꯀꯥꯗꯨꯅ ꯂꯥꯎ ꯈꯣꯡꯗꯨꯅ ꯁꯥꯟꯅꯕ ꯃꯈꯣꯜ ꯇꯥꯕꯗ ꯃꯃꯥꯅ ꯃꯆꯥ ꯑꯅꯤꯒꯤ ꯃꯃꯤꯡ ꯎꯄꯨ ꯃꯅꯨꯡꯗꯒꯤ ꯀꯧꯔꯛꯈꯤ ꯃꯃꯥꯅ ꯑꯉꯥꯡ ꯑꯅꯤꯒꯤ ꯃꯃꯤꯡ ꯀꯗꯥꯏꯗꯒꯤ ꯀꯧꯔꯛꯈꯤꯕꯒꯦꯅ ꯍꯪꯉꯛꯄ ꯇꯥꯔꯒꯗꯤ ꯎꯄꯨ ꯃꯅꯨꯡꯗꯒꯤ ꯀꯧꯔꯛꯈꯤꯅ ꯈꯨꯝꯒꯗꯣꯏꯕ ꯒ꯭ꯌꯥꯟ ꯇꯥꯏꯀꯣ ꯈꯨꯗꯛꯇ ꯗꯌꯥꯅꯟꯗꯅ ꯎꯄꯨ ꯀꯧꯈꯥꯏꯈꯤ ꯑꯃꯁꯨꯡ ꯃꯃꯥ ꯃꯆꯥ ꯑꯍꯨꯝ ꯎꯅꯗꯨꯅ ꯅꯣꯡ ꯈꯣꯡꯕꯒꯨꯝ ꯀꯥꯞꯃꯤꯟꯅꯈꯤ ꯃꯃꯥꯅ ꯀꯧꯔꯛꯄ ꯈꯣꯟꯖꯦꯜꯗꯣ ꯇꯥꯕꯗꯒꯤ ꯈꯨꯗꯛꯇ
दयानंदना करी तौखिबगे हाइबा तारगदी उपु कौखाइखिना खुंगदोइबा गन तारेको अदगी अमुक्सु मामाना कौरप खोंजेन ताबदगी उपु कौखाइखिबदु कनानानो हाइबा तारगदी दयानंदननिना खुंगदोइबा यारेको अमसुंग मामा मसा अहुम उनादुना नोंग खोंबगुम कामिनाखि मतम खरा काइनरुरबा मामा मसा मखोय अहुम उनाबा मतमदा करी तौखि हाइबा तारगदी नोंग खोंबगुम कामिनाखिना खुंगा कदोइबा गन तारेको हिदिंगा ललवनबा सिंगना आंगांग अनिदु फारगा कोनुंगदा पुखतुना निंगथौदा वाकतखि हिदिंगा ललवनबा सिंगना करी तौखिना हंगप तारगदी आंगांग अनिदु फारगा कोनुंगदा पुखतुना निंगथौदा वाकतखिना खुंगदोइबा यारेको अदगी अमुक्सु हिदिंगा ललवनबा सिंगना आंगांग अनिदु फारगा कोनुंगदा पुखतुना कनादा वाकतखिना हंगागना पाखुमदा निंगथौदा वाकतखिना खुंगदोइबा याइको अदगी अमुक्सु हंगके को वाइथोकपा याबा क्वेश्चन जे हिदिंगा ललवनबा सिंगना आंगांग अनिदु फारगा कदाइदा पुरगा निंगथौदा वाकतखिना हंगागना पाखुमदा कोनुंगदाना खुंगदोइबा यारेको अदगी अमुक्सु आंगांग अनिदु फारगा कोनुंगदा पुखतुना निंगथौदा वाकतखिबदु कनानानोना हंगागना पाखुमदा हिदिंगा ललवनबा सिंगना खुंगदोइबा क्वेश्चन ngakतनि को ngangja aduna paraje पाबा मतमदा मुन्ना मुन्ना पाव लोइना लोइना साना तालकपजे मुन्ना मुन्ना ताव को लाइगी थौसिल अंगकपनि मांख्रबा मामा इबेमा श्रीबानु हिदिंगा ललवनबगी उपुदगी फंखे मांख्रबा मामा इबेमा श्रीबानु हिदिंगा ललवनबगी कदाइदगी फंखी अना क्वेश्चन हंगप तारगदी उपुदगी फंखीना खुंगदोइबा अदगी अमुक्सु मांख्रबा मामा इबेमा श्रीबानु कनागी मखुतगी और कनागी उपुदगी फंखीना हंगागना पाखुमदा हिदिंगा ललवनबगी ना खुंगदोइबा गन तारेको मांख्रबा कनाबु हिदिंगा ललवनबगी उपुदगी फंखीना हंगागना श्रीबानु wana खुंगदोइबा गन तारेको क्वेश्चन ngakतनि अदुना मुना मुना ताजिको ngana yorkraba mapabungbu ningthau amagi wayel lamjing purel waina thengnakhi ngana yorkraba mapabungbu ningthau amagi kari waina thengnakhi na haba taragadi wayel lamjing purel waina thengnakhi na khunggodoiba निंगथाव अमगी वाये लमजिंग पुरियल वैना थेनागिबदो कनानो ना हाइबा तारगदी ngana yorkraba mapabung or ngana yorkraba धनंजय ना खुंगदोइने को गेदारे को मुना मुना ताव को हिदिंगा ललवनबगी लौनम लांगदा थुरुरबा आंगांग अनि मपाबुंगी असुंबा वायल ताबदा सोरारेन मखुतना लांबा फंगबगुम नुंगाइखि हिदिंगा ललवनबगी लौनम लांगदा थुरुरबा आंगांग अनि मपाबुंगी असुंबा वायल ताबदा सोरारेन मखुतना लांबा फंगबगुम नुंगाइखि सिदैदाजु क्वेश्चन यामना लैग्रे हिदिंगा ललवनबगी लौनम लांगदा थुरुरबा आंगांग अनि मपाबुंगी असुंबा वायल ताबदा करीबु मखुतना लांबा फंगबगुम नुंगाइखिना हंगबा तारगदी पाखुमदा सोरारेना खुंगदोइबा अदगी अमुसो हिदिंगा ललवनबगी लौनम लांगदा थुरुरबा आंगांग अनि कनागी असुंबा वायल ताबदा सोरारेन मखुतना लांबा फंगबगुम नुंगाइखिना हंगका तारगना पाखुमदा मपाबुंगी और नत्रगना धनंजयगी ना खुंगदोइबा अदगी अमुसु लौनम लांगदा कनागी लौनम लांगदा थुरुरबा आंगांग अनि मपाबुंगी असुंबा वायल ताबदा सोरारेन मखुतना लांबा फंगबगुम नुंगाइखि हायरगना हिदिंगा ललवनबगी ना खुंगदोइबा गंदाय को ngangja क्वेश्चन ngakतनि को अदगी अमुक्सु हिदिंगा ललवनबगी करीदा थुरुरबा आंगांग अनि मपाबुंगी असुंबा वायल ताबदा सोरारेन मखुतना लांबा फंगबगुम नुंगाइखिना हंगागना लौनम लांगदाना खुंगदोइबा यारे को मफम अमतदा मतम अमतदा
ꯃꯈꯣꯏ ꯃꯃꯥ ꯃꯄꯥ ꯃꯆꯥ ꯄꯨꯟꯅ ꯎꯅꯈꯤ ꯃꯐꯝ ꯑꯃꯠꯇꯗ ꯃꯇꯝ ꯑꯃꯠꯇꯗ ꯃꯈꯣꯏ ꯃꯃꯥ ꯃꯄꯥ ꯃꯆꯥ ꯄꯨꯟꯅ ꯎꯅꯈꯤ ꯃꯐꯝ ꯑꯃꯠꯇꯗ ꯃꯇꯝ ꯑꯃꯠꯇꯗ ꯀꯅꯥ ꯀꯅꯥ ꯄꯨꯟꯅ ꯎꯅꯈꯤ ꯍꯥꯏꯕ ꯇꯥꯔꯒꯗꯤ ꯃꯃꯥ ꯃꯄꯥ ꯃꯆꯥ ꯄꯨꯟꯅ ꯎꯅꯈꯤꯅ ꯍꯥꯏꯒꯗꯣꯏꯕ ꯒ꯭ꯌꯥꯟ ꯇꯥꯔꯦꯀꯣ ꯑꯗꯒꯤ ꯑꯃꯨꯛꯁꯨ ꯃꯃꯥ ꯃꯄꯥ ꯃꯆꯥ ꯄꯨꯟꯅ ꯎꯅꯈꯤꯕꯗꯨ ꯀꯔꯝꯕ ꯀꯣ ꯖꯒꯥꯗꯅꯣ ꯃꯐꯝꯗꯅꯣ ꯃꯇꯝꯗꯅꯣ ꯍꯥꯏꯕ ꯇꯥꯔꯒꯗꯤ ꯃꯐꯝ ꯑꯃꯠꯇꯗ ꯃꯇꯝ ꯑꯃꯠꯇꯗꯅ ꯈꯨꯝꯒꯗꯣꯏꯕ ꯒ꯭ꯌꯥꯟ ꯇꯥꯔꯦꯀꯣ ꯑꯉꯥꯡꯁꯦ ꯑꯣꯀꯦ ꯉꯁꯤꯒꯤꯗꯤ ꯂꯣꯏꯁꯤꯜꯂꯁꯤ ꯃꯊꯪꯒꯤ ꯀ꯭ꯂꯥꯁꯇ ꯑꯃꯨꯛ ꯎꯅꯔꯁꯤ ꯑꯣꯀꯦ ꯑꯣꯜ ꯑꯣꯐ ꯌꯨ ꯊꯦꯡꯛꯁ